ꯑꯗꯨꯒ ꯗꯤꯖꯥꯏꯟꯗꯤ ꯑꯩꯈꯣꯏꯒꯤ ꯀꯩꯅꯣꯃꯅ ꯑꯩꯈꯣꯏ ꯗꯤꯖꯥꯏꯅꯔ ꯑꯃꯅ ꯇꯧ KH Ratan Kumar Singh ꯃꯅꯤꯄꯨꯔꯒꯤ ꯃꯇꯥꯡꯗ ꯑꯩꯈꯣꯏꯒꯤ ꯌꯥꯝ ꯇꯣꯏꯅ ꯑꯩꯈꯣꯏꯒꯤ ꯇꯣꯉꯥꯟ ꯇꯣꯉꯥꯟꯕ ꯀꯩꯅꯣꯁꯤ ꯑꯩꯈꯣꯏꯒꯤ ꯅꯦꯔꯦꯇꯤꯚ ꯃꯌꯥꯝ ꯑꯃ ꯊꯣꯔꯛꯄ ꯍꯥꯏꯔꯤꯕ ꯅꯦꯔꯦꯇꯤꯚꯁꯤ ꯑꯩꯈꯣꯏꯒꯤ ꯑꯆꯨꯝꯕ ꯌꯥꯎꯏ ꯑꯔꯥꯟꯕ ꯌꯥꯎꯏ ꯃꯌꯥꯝ ꯑꯃ ꯑꯗꯣ ꯃꯁꯤ ꯑꯌꯥꯝꯕ ꯑꯩꯈꯣꯏꯒꯤ ꯔꯦꯐꯔꯦꯟꯁ ꯐꯖꯅ ꯄꯤꯗꯅ ꯃꯥꯒꯤ ꯐꯦꯛꯆꯨꯑꯦꯜ ꯑꯣꯏꯕ ꯑꯦꯀꯥꯎꯟꯠꯁꯦ ꯃꯁꯤꯗ ꯑꯩꯈꯣꯏ ꯕꯦꯁ ꯇꯧꯕ ꯌꯥꯝꯅ ꯃꯊꯧ ꯇꯥꯏ ꯍꯥꯏꯕꯁꯤꯃꯁꯨ ꯑꯩꯈꯣꯏ ꯍꯤꯁꯇ꯭ꯔꯤꯒꯤ ꯑꯩꯈꯣꯏꯒꯤ ꯇꯝꯖꯔꯛꯄ ꯑꯃꯗꯤ ꯃꯁꯤꯕꯨ ꯇꯥꯛꯄꯤꯔꯛꯄ ꯑꯣꯏꯅꯁꯨ ꯏꯁꯥꯗ ꯌꯥꯝ ꯀꯟꯅ ꯐꯤꯜ ꯇꯧꯖꯕꯅꯤ ꯑꯗ ꯑꯩꯅ ꯃꯃꯥꯡꯗ ꯐꯣꯡꯈꯤꯕ ꯑꯥꯔꯇꯤꯀꯜ ꯃꯌꯥꯝ ꯑꯃ ꯄꯦꯄꯔ ꯃꯌꯥꯝꯁꯤ ꯃꯁꯤꯒꯤꯁꯤꯗꯒꯤ ꯈꯟꯒꯠꯆꯔꯀꯥꯟꯗ ꯑꯩꯈꯣꯏꯒꯤ ꯃꯅꯤꯄꯨꯔꯒꯤ ꯆꯥꯎꯔꯥꯛꯄ ꯑꯩꯈꯣꯏ ꯁꯦꯂꯦꯛꯇꯦꯠ ꯊꯤꯝ ꯈꯔꯗ ꯃꯅꯤꯄꯨꯔꯁꯤ ꯃꯁꯛ ꯇꯥꯛꯄꯗ ꯀꯥꯟꯅꯒꯗ꯭ꯔꯥ ꯍꯥꯏꯅ ꯑꯩꯅ ꯈꯟꯖꯔꯒ ꯑꯩꯈꯣꯏꯒꯤ ꯍꯥꯏꯔꯤꯕ ꯊꯤꯝꯁ ꯈꯔ ꯃꯁꯤꯒꯤ ꯑꯥꯔꯇꯤꯀꯜ ꯑꯗꯨꯒ ꯃꯁꯤꯒꯤ ꯄꯦꯄꯔꯁꯤꯡꯁꯤ ꯑꯩꯅ ꯃꯁꯤ ꯂꯥꯏꯔꯤꯛ ꯑꯣꯏꯅ ꯀꯝꯄꯥꯏꯜ ꯇꯧꯔꯒ ꯐꯣꯡꯖꯕꯅꯤ ꯃꯁꯤꯅ ꯑꯩꯈꯣꯏ ꯃꯔꯨꯑꯣꯏꯅ ꯇꯨꯡꯒꯤ ꯍꯧꯔꯛꯏꯕ ꯑꯩꯈꯣꯏ ꯌꯪꯒꯔ ꯖꯦꯅꯦꯔꯦꯁꯟ ꯍꯥꯏꯕ ꯇꯥꯔꯦ ꯃꯁꯤꯗ ꯈꯤꯇꯪ ꯑꯣꯏꯔꯒꯁꯨ ꯃꯈꯣꯏꯗ ꯑꯩꯈꯣꯏ ꯃꯅꯤꯄꯨꯔꯒꯤ ꯍꯤꯁꯇ꯭ꯔꯤꯗ ꯃꯅꯤꯄꯨꯔꯒꯤ ꯀꯜꯆꯔꯗ ꯃꯈꯣꯏꯗ ꯑꯩꯈꯣꯏ ꯄꯨꯛꯅꯤꯡ ꯂꯧꯁꯤꯡ ꯑꯣꯏꯕ ꯉꯝꯃꯒꯗꯤ ꯑꯩꯒꯤ ꯂꯥꯏꯔꯤꯛꯁꯦ ꯐꯣꯡꯕꯒꯤ ꯃꯍꯩ ꯌꯥꯜꯂꯦ ꯍꯥꯏꯗꯅ ꯑꯩ ꯑꯗꯨꯃꯥꯏꯅ ꯊꯝꯖꯒꯦ ꯑꯩꯈꯣꯏꯒꯤ ꯉꯁꯤꯒꯤ ꯑꯩꯈꯣꯏꯒꯤ ꯂꯥꯏꯔꯤꯛꯁꯤꯕꯨ ꯃꯁꯛ ꯇꯥꯛꯄꯤꯔꯤꯕ ꯏꯟꯇ꯭ꯔꯣꯗ꯭ꯌꯨꯁ ꯇꯧꯕꯤꯔꯤꯕ ꯄ꯭ꯔꯣꯐꯦꯁꯔ W ꯅꯟꯗꯀꯨꯃꯥꯔꯅꯁꯨ ꯌꯥꯝ ꯍꯥꯏꯕꯤꯈ꯭ꯔꯦ ꯑꯗꯨꯗꯤ ꯃꯔꯨꯑꯣꯏꯅ ꯑꯩꯈꯣꯏꯅ ꯍꯤꯁꯇ꯭ꯔꯤ ꯅꯠꯇ꯭ꯔꯒ ꯂꯝ ꯑꯃꯒꯤ ꯃꯥꯒꯤ ꯑꯩꯈꯣꯏ ꯅꯩꯅꯔꯛꯄ ꯃꯇꯝꯗ ꯏꯊꯤꯛꯁ ꯑꯗꯒꯤ ꯔꯤꯄ꯭ꯔꯖꯦꯟꯇꯦꯁꯟ ꯏꯟꯇꯔꯄ꯭ꯔꯤꯇꯦꯁꯟꯁꯤ ꯌꯥꯝ ꯃꯔꯨ ꯑꯣꯏꯌꯦ ꯑꯗꯨꯕꯨ ꯑꯩꯈꯣꯏꯒꯤ ꯐꯦꯛꯁꯤꯗꯤ ꯍꯤꯁꯇꯣꯔꯤꯀꯦꯜ ꯐꯦꯛꯁꯤꯗꯤ ꯃꯥꯒꯤ ꯑꯗꯨꯝ ꯂꯦꯡꯗꯅ ꯂꯩ ꯍꯥꯏꯕ ꯃꯁꯤꯗꯤ ꯀꯛꯄ ꯌꯥꯔꯦ ꯐꯣꯔ ꯑꯦꯛꯖꯥꯝꯄꯜ ꯑꯩꯈꯣꯏꯒꯤ 13 ꯑꯥꯒꯁꯇ 1891ꯗ ꯕꯤꯔ ꯇꯤꯀꯦꯟꯗ꯭ꯔꯖꯤꯠ ꯑꯗꯒꯤ ꯑꯩꯈꯣꯏꯒꯤ ꯊꯪꯒꯥꯜ ꯖꯦꯅꯔꯦꯜꯁꯦ ꯐꯥꯁꯤ ꯇꯧꯔꯒ ꯍꯥꯠꯈꯤꯁꯤ ꯐꯦꯛꯆꯨꯑꯦल ꯀꯩꯅꯣꯗꯨꯅꯦꯕ ꯄꯤꯔꯤꯁꯤ ꯍꯤꯁꯇꯣꯔꯤꯀꯦꯜ ꯐꯦꯛꯅꯤ ꯀꯛꯄ ꯌꯥꯔꯣꯏ ꯊꯣꯛꯈꯤꯕ ꯊꯧꯗꯣꯛ ꯑꯃꯅꯤ ꯑꯗꯨ ꯃꯣꯏꯁꯤ ꯍꯦꯡ ꯇꯧꯔꯒ ꯍꯥꯠꯄ ꯃꯇꯝꯗ ꯕ꯭ꯔꯤꯇꯤꯁꯀꯤ ꯀꯣꯂꯣꯅꯤꯌꯦꯜꯒꯤ ꯑꯣꯏꯕ ꯃꯈꯣꯏꯒꯤ ꯃꯤꯠꯌꯦꯡꯗꯒꯤ ꯄꯔꯁꯄꯦꯛꯇꯤꯞꯇꯒꯤꯗꯤ ꯃꯣꯏꯒꯤ ꯏꯟꯇꯔꯄ꯭ꯔꯤꯇꯦꯁꯟꯗꯒꯤꯗꯤ ꯃꯣꯏꯁꯤ ꯔꯤꯕꯦꯜꯅꯤ ꯃꯣꯏꯒꯤ ꯕ꯭ꯔꯤꯇꯤꯁꯀꯤ ꯀꯩꯅꯣꯗ ꯂꯥꯜ ꯍꯧꯕ ꯀꯥꯡꯕꯨꯅꯤ ꯍꯥꯏꯗꯅ ꯃꯗꯨꯒꯤ ꯁꯦꯚꯤꯌꯔ ꯄꯅꯤꯁꯃꯦꯟ ꯄꯤꯔꯤꯅꯦ ꯑꯗꯨꯒ ꯂꯣꯏꯅꯅ ꯅꯤꯡꯊꯧ ꯃꯆꯥ ꯀꯌꯥ ꯑꯃ ꯑꯗꯨꯒ ꯃꯅꯤꯄꯨꯔꯒꯤ ꯅꯣꯕꯤꯂꯤꯇꯤ ꯃꯌꯥꯝ ꯑꯃ ꯑꯗꯒꯤ ꯑꯩꯈꯣꯏꯒꯤ ꯑꯣꯐꯤꯁꯔ ꯀꯌꯥ ꯑꯃ ꯃꯗꯨ ꯑꯩꯈꯣꯏ ꯀꯂꯥꯄꯥꯅꯤꯗ ꯍꯧꯖꯤꯛꯀꯤ ꯑꯟꯗꯃꯥꯟ ꯑꯦꯟ ꯅꯤꯀꯣꯕꯔ ꯍꯥꯏꯅ ꯈꯜꯂꯤꯕꯁꯤꯗ ꯃꯣꯏꯁꯤ ꯂꯣꯏ ꯊꯥꯔꯤꯕꯅꯤ ꯑꯦꯛꯖꯥꯏꯜ ꯇꯧꯔꯤꯕꯅꯤ ꯑꯗꯨꯕꯨ ꯑꯩꯈꯣꯏꯒꯤ ꯃꯅꯤꯄꯨꯔꯒꯤ ꯅꯦꯔꯦꯇꯤꯞꯇꯒꯤ ꯑꯩꯈꯣꯏꯒꯤ ꯃꯅꯤꯄꯨꯔꯤ ꯑꯃ ꯑꯣꯏꯅ ꯑꯩꯈꯣꯏꯅ ꯏꯟꯇꯔꯄ꯭ꯔꯤꯠ ꯇꯧꯕ ꯃꯇꯝꯗꯗꯤ ꯃꯣꯏꯁꯤ ꯑꯩꯈꯣꯏ ꯃꯅꯤꯄꯨꯔꯁꯤꯒꯤ ꯅꯤꯡꯇꯝꯕ ꯉꯥꯛꯅꯅꯕ ꯃꯅꯤꯄꯨꯔ ꯂꯩꯄꯥꯛꯁꯤꯒꯤ ꯑꯩꯈꯣꯏꯒꯤ ꯀꯤꯡꯗꯝ ꯑꯁꯤ ꯗꯤꯐꯦꯟ ꯇꯧꯅꯅꯕꯒꯤꯗꯃꯛꯇ ꯃꯊ꯭ꯋꯥꯏ ꯀꯠꯈꯤꯕꯅꯤ ꯑꯗꯨꯅ ꯃꯣꯏꯁꯤ ꯃꯥꯔꯇꯔꯅ ꯂꯧꯔꯤꯅꯤ ꯍꯥꯏꯔꯤꯕ ꯑꯥꯔꯊꯗꯤ ꯍꯤꯁꯇꯣꯔꯤꯀꯦꯜ ꯐꯦꯛꯇꯨꯗꯤ ꯂꯩ ꯏꯟꯇꯔꯄ꯭ꯔꯤꯇꯦꯁꯟꯗ ꯈꯦꯠꯅꯕꯗꯨꯅꯦꯕ ꯑꯗꯨꯅ ꯍꯥꯎ ꯋꯤ ꯏꯟꯇꯔꯄ꯭ꯔꯤꯠ ꯍꯥꯏꯕꯁꯤ ꯌꯥꯝꯅ ꯃꯔꯨ ꯑꯣꯏ ꯑꯗꯨꯅ ꯑꯩꯈꯣꯏꯅ ꯃꯁꯤꯒꯤꯁꯤ ꯑꯩꯈꯣꯏ ꯄ꯭ꯔꯣꯐꯦꯁꯔ ꯅꯕꯀꯨꯃꯥꯔꯗ ꯑꯃꯨꯛ ꯀꯣꯠ ꯇꯧꯖꯒꯦ ꯃꯥꯅꯁꯨ ꯉꯁꯥꯏ ꯍꯥꯏꯕꯤꯈꯤꯕꯗ ꯑꯩꯈꯣꯏꯒꯤ ꯋꯥꯈꯜꯗ ꯀꯣꯂꯣꯅꯤꯌꯦꯜ ꯃꯥꯏꯟꯁꯦꯠꯁꯦ ꯃꯁꯤꯗꯒꯤ ꯑꯩꯈꯣꯏ ꯊꯣꯔꯛꯄ ꯑꯃ ꯑꯩꯈꯣꯏ ꯆꯪꯉꯤ ꯍꯥꯏꯗꯅ ꯑꯗꯨꯒꯤ ꯏꯟꯇꯔꯄ꯭ꯔꯤꯇꯦꯁꯟꯁꯦ ꯌꯥꯝ ꯃꯔꯨ ꯑꯣꯏ ꯍꯥꯏꯕ ꯄꯣꯠꯇꯨꯅꯤ